ꯑꯥꯔꯠ ꯇꯧꯕ ꯀꯥꯡꯕꯨ ꯍꯥꯏꯁꯤꯃꯛꯇꯕꯨ ꯑꯩꯈꯣꯏ ꯈꯤꯇꯪ ꯁꯣꯕꯔ ꯑꯣꯏꯕ, ꯄꯨꯛꯆꯦꯜ ꯇꯞꯄ, ꯑꯗꯒꯤ ꯀꯟꯁꯇ꯭ꯔꯛꯇꯤꯞ ꯋꯦꯗ ꯈꯟꯕ, ꯗꯦꯁꯇ꯭ꯔꯛꯇꯤꯞ ꯈꯔ ꯊꯥꯗꯣꯛꯄ꯫ ꯍꯧꯖꯤꯛ ꯌꯥꯗꯕ, ꯖꯦꯅꯔꯦꯜ ꯕꯣꯗꯤ ꯃꯇꯨꯡꯗ ꯅꯠꯇ꯭ꯔꯒꯗꯤ ꯌꯥꯗꯕ ꯈꯣꯠꯄꯁꯨ ꯑꯗꯨꯝ ꯂꯩꯔꯛꯄ꯫ ꯑꯗꯨ ꯃꯅꯨꯡꯁꯤꯗ ꯑꯩꯈꯣꯏꯅ ꯍꯧꯖꯤꯛ ꯍꯧꯖꯤꯛ ꯍꯦꯛ ꯑꯩꯈꯣꯏꯒꯤ ꯌꯥꯝꯁꯤ ꯃꯃꯥꯡꯒꯤ ꯐꯣꯔꯝꯒꯤ ꯕꯣꯗꯤ, ꯍꯟꯗꯛꯀꯤ ꯕꯣꯗꯤꯁꯤ ꯅꯠꯇꯕ ꯑꯃꯅ ꯍꯦꯟꯅ ꯐꯖꯅ ꯇꯧꯕꯤꯔꯝꯒꯅꯤ꯫ ꯑꯗꯨꯗꯒꯤ ꯑꯩꯈꯣꯏꯅ ꯈꯔ ꯇꯥꯕ ꯑꯣꯏꯔꯝꯕ ꯌꯥꯏ ꯇꯧꯖꯔꯤꯁꯦ꯫ ꯑꯗꯨ ꯄ꯭ꯔꯤꯂꯤꯃꯤꯅꯔꯤ ꯀꯟꯁꯇꯤꯇ꯭ꯌꯨꯁꯟꯒꯤ ꯄ꯭ꯔꯤꯑꯦꯝꯕꯜ ꯔꯤꯄꯣꯔꯠ ꯃꯌꯥꯝ꯫ ꯃꯈꯣꯏꯗ ꯌꯥꯎꯔꯤꯕ ꯄꯦꯔꯥ ꯑꯍꯨꯝꯗꯨꯗ ꯑꯀꯥꯏꯕ ꯇꯧꯕ ꯌꯥꯎꯈ꯭ꯔꯦꯗ꯫ ꯑꯩꯈꯣꯏꯒꯤ ꯕꯤꯜꯁꯤꯡꯗꯨꯅ ꯑꯩꯈꯣꯏ ꯐꯤꯂꯝ ꯐꯣꯔꯝꯗ ꯉꯁꯥꯏꯒꯤ ꯋꯥꯍꯩ ꯕꯤꯜ 14 ꯊꯣꯛꯈꯤ, ꯇꯔꯦꯠ ꯑꯃꯒ ꯁꯚꯦꯟ ꯑꯃ, ꯁꯟ ꯃꯥꯂꯦꯝ ꯃꯦꯝꯕꯔ꯫ ꯑꯗꯨ ꯍꯧꯖꯤꯛ ꯃꯇꯝꯗꯨꯗ ꯕꯤꯜ 14 ꯁꯨꯔꯦꯅ ꯑꯩꯈꯣꯏꯁꯤ ꯌꯥꯝ ꯄꯥꯛꯊꯣꯛ ꯆꯥꯎꯊꯣꯛꯅ ꯌꯥꯝꯅ ꯄꯥꯡꯒꯜ ꯂꯩꯅ ꯌꯥꯝ ꯅꯨꯡꯉꯥꯏꯔꯝꯃꯦ꯫ ꯑꯗꯨꯕꯨ ꯁꯗꯟꯂꯤ ꯃꯇꯝ ꯈꯔꯒꯤ ꯃꯇꯨꯡꯗ ꯃꯤ ꯑꯅꯤ ꯑꯃ ꯇꯣꯛꯈꯤ ꯍꯥꯏꯗꯅ ꯇꯣꯛꯈꯤꯕꯁꯦ ꯌꯥꯝ ꯅꯨꯡꯉꯥꯏꯈꯤꯗꯕ꯫ ꯈꯟꯕꯤꯔꯤꯕ ꯑꯦꯁꯣꯁꯤꯌꯦꯁꯟꯁꯦ ꯃꯄꯥꯡ ꯀꯜꯍꯟꯕꯗ ꯃꯇꯦꯡ ꯄꯥꯡꯕꯤꯌꯨ, ꯃꯍꯥꯛꯄꯨ ꯂꯧꯊꯣꯛꯄꯒꯤ ꯃꯍꯨꯠꯇ꯫ ꯑꯗꯣ ꯍꯧꯖꯤꯛ ꯍꯧꯖꯤꯛ ꯏꯝꯐꯥꯜꯗ ꯌꯪ ꯌꯪ ꯅꯪ ꯂꯥꯎꯅ ꯂꯩꯒꯗꯕ ꯍꯣꯜ ꯑꯍꯨꯝ ꯍꯧꯖꯤꯛ ꯃꯦꯝꯕꯔ ꯑꯣꯏꯅ ꯌꯥꯎꯕꯤꯔꯤ꯫ ꯂꯩꯔꯒ ꯃꯥꯔꯀꯦꯠ ꯑꯃ ꯂꯩꯇ꯭ꯔꯒꯗꯤ ꯀꯃꯥꯏꯅ ꯇꯧꯅ ꯑꯩꯈꯣꯏ ꯏꯟꯗꯁꯇ꯭ꯔꯤ ꯑꯣꯏꯒꯗꯣꯏꯅꯣ ꯍꯥꯏꯕ ꯋꯥꯐꯝꯁꯤꯗ ꯑꯩꯈꯣꯏ ꯀꯥꯇꯥꯗꯁꯨ ꯑꯩꯈꯣꯏ ꯈꯟꯅꯖꯕ ꯈꯔ ꯂꯩ꯫ ꯀꯔꯝꯅ, ꯀꯃꯥꯏꯅ ꯇꯧꯔꯒ ꯁꯤꯅꯦꯃꯥ ꯍꯥꯎꯁꯁꯤꯡꯁꯤ ꯍꯤꯡꯒꯠꯍꯟꯒꯗꯒꯦ, ꯅꯠꯇ꯭ꯔꯒꯗꯤ ꯑꯩꯈꯣꯏ ꯐꯤꯂꯝ ꯐꯣꯔꯝꯁꯤ ꯊꯨꯞꯆꯜꯂꯛꯄꯒꯤ, ꯐꯤꯂꯝ ꯏꯟꯗꯁꯇ꯭ꯔꯤꯁꯤ ꯊꯨꯞꯆꯜꯂꯛꯄꯒꯤ ꯌꯥꯝꯅ ꯀ꯭ꯔꯤꯇꯤꯀꯦꯜ ꯑꯣꯏꯕ ꯋꯥꯈꯜꯂꯣꯟ ꯑꯃꯗ ꯑꯩꯈꯣꯏ ꯍꯧꯖꯤꯛ ꯍꯧꯖꯤꯛ ꯂꯩꯔꯤꯕ ꯑꯩꯈꯣꯏ ꯑꯄꯨꯟꯕꯒꯤ ꯁꯤꯅꯦꯃꯥ ꯇꯧꯖꯔꯤꯕ ꯀꯥꯡꯕꯨꯁꯤꯡꯒꯤ, ꯐꯤꯜꯁꯤꯗ ꯂꯩꯖꯔꯤꯕ ꯀꯥꯡꯕꯨꯁꯤꯡꯒꯤ ꯄꯨꯟꯁꯤꯟꯕ ꯒ꯭ꯔꯨꯞ ꯑꯃ ꯑꯣꯏꯅ ꯌꯨꯅꯤꯇꯤ ꯑꯃꯈꯛ ꯁꯥꯒꯠꯄꯗ ꯑꯩꯈꯣꯏꯒꯤ ꯃꯆꯣꯏ ꯇꯥꯊꯔꯛꯄꯒꯤ ꯅꯨꯡꯉꯥꯏꯇꯕ ꯑꯗꯩ ꯑꯩ ꯍꯧꯖꯤꯛ ꯀꯩꯅꯣꯗ ꯑꯉꯥꯡꯁꯤꯡꯅ ꯊꯥꯔꯛꯄ ꯀꯩꯅꯣꯗꯣ ISTVꯗꯗꯤ ꯄꯤꯈ꯭ꯔꯕꯅꯦ꯫ ꯍꯧꯖꯤꯛꯇꯤ ꯁꯤꯗ ꯄꯨꯔꯤꯅꯦ ꯍꯥꯏꯅ ꯀꯩꯅꯣꯒꯤ ꯄꯣꯠꯅꯦ꯫ ꯑꯗꯣ ꯀꯩꯅꯣ, ꯌꯥꯎꯗ ꯌꯥꯏ꯫ ꯃꯇꯦꯡꯗꯤ ꯀꯤꯌꯥꯔ ꯇꯦꯀꯔꯗꯤ ꯂꯧꯗ ꯌꯥꯗꯕ꯫ ꯔꯨꯜꯁ, ꯅꯤꯇꯤ ꯅꯤꯌꯣꯝ ꯀꯣ꯫ ꯂꯥꯛꯇꯣꯏꯕ ꯒꯤꯜꯗꯣ ꯔꯦꯖꯤꯁꯇꯔ ꯇꯧꯕ ꯒꯤꯜꯂ ꯅꯠꯇ꯭ꯔꯒ ꯀꯥꯏ ꯚꯦꯔꯤꯐꯥꯏ ꯇꯧꯗꯣꯏꯅꯣ꯫ ꯍꯌꯦꯡ ꯐꯖꯅ ꯂꯥꯟꯅ ꯇꯧꯁꯤꯜꯂꯗꯤ ꯑꯃꯨꯛ ꯀꯗꯥꯏ ꯍꯥꯏꯅ ꯑꯃꯨꯛ ꯂꯣꯟ ꯑꯃꯨꯛ ꯊꯝꯃꯅꯤ ꯐꯔꯛ ꯇꯥꯏ꯫ ꯑꯗꯩ ꯁꯦꯀ꯭ꯔꯦꯇꯔꯤ ꯇꯨꯗꯣ꯫ ꯑꯣ, ꯃꯥ ꯈꯔ ꯂꯩꯔꯤ ꯍꯥꯏꯁꯤ꯫ ꯄ꯭ꯔꯣꯄꯣꯖꯔꯒ ꯁꯦꯀ꯭ꯔꯦꯇꯔꯤꯒ ꯇ꯭ꯔꯥꯟꯁꯐꯔ꯫ ꯆꯟꯗ꯭ꯔꯀꯨꯃꯥꯔꯒ ꯄ꯭ꯔꯦꯝꯖꯤꯠ ꯌꯥꯎꯔꯤ ꯃꯥꯅꯤ꯫ ꯑꯩꯈꯣꯏꯒꯤ ꯃꯥꯒꯤ ꯄ꯭ꯔꯁꯤꯗꯦꯟꯠ ꯁꯦꯀ꯭ꯔꯦꯇꯔꯤ꯫ ꯃꯁꯥ ꯃꯣꯏ ꯂꯥꯛꯄ ꯍꯥꯏꯁꯦ ꯂꯥꯛꯇꯦ꯫ ꯂꯥꯛꯇꯦ꯫ ꯂꯥꯛꯇꯦ ꯃꯣꯏ꯫ ꯅꯠꯇꯦ, ꯑꯝꯇ ꯃꯣꯕꯥꯏꯜꯗ ꯑꯝꯇ ꯁꯠ ꯂꯥꯎ ꯚꯦꯔꯤꯐꯥꯏ ꯇꯧ꯫ ꯀꯩꯅꯣꯅꯤ, ꯑꯩꯒꯤ ꯄ꯭ꯔꯄꯣꯖꯦꯜꯒꯤꯗꯨ ꯆꯨꯝꯃꯕ꯭ꯔꯥ ꯍꯥꯏꯅ ꯑꯩꯈꯣꯏ ꯍꯧꯔꯦꯕ꯫ ꯑꯗꯣ ꯑꯩꯈꯣꯏ ꯑꯥꯔ ꯑꯣ ꯑꯃꯨꯛ ꯄꯥꯏꯍꯟꯖꯔꯛꯀꯦ꯫ ꯆꯟꯗ꯭ꯔꯀꯨꯃꯥꯔ, ꯀꯩꯅꯣꯅꯤ, ꯑꯁꯦꯡꯕꯗꯤ ꯃꯁꯥ ꯌꯥꯎ ꯍꯥꯏꯕꯅꯤ, ꯑꯗꯨꯕꯨ ꯑꯥꯔ ꯑꯣꯅ ꯊꯕꯛ ꯆꯤꯜꯂꯕꯅꯤꯅ ꯌꯥꯎꯗ꯭ꯔꯁꯨ ꯃꯁꯥꯒꯤ ꯚꯦꯔꯤꯐꯥꯏ ꯇꯧꯔ ꯂꯣꯏꯔꯦ꯫ ꯀꯩꯅꯣꯒꯤ ꯍꯦꯟꯕ ꯌꯥꯄꯣꯟꯇꯦꯕ꯫ ꯃꯥꯏ ꯃꯇꯧ ꯇꯝꯍꯧꯒꯦ꯫ ꯁꯤꯝꯇ ꯀꯥꯞꯄꯤꯌꯨ꯫ ꯂꯣꯏꯅꯃꯛ꯫ ꯂꯣꯏꯁꯤꯟꯈꯤꯕꯩ ꯀꯩꯅꯣ꯫ ꯁꯤ ꯕꯤꯔꯦꯟꯗ꯭ꯔ ꯁꯂꯥꯝ ꯍꯥꯏꯁꯦ ꯀꯩꯅꯣ ꯇꯧꯕ꯫ ꯑꯦꯂꯥꯏꯁ ꯑꯣꯏꯕ꯫ ꯏꯟꯀꯟꯇꯤꯅ꯭ꯌꯨꯁꯟ ꯑꯃꯁꯨ ꯂꯩꯈ꯭ꯔꯕ꯫ ꯁꯤꯔꯤꯌꯦꯜ ꯅꯝꯕꯔ꯫ ꯁꯤꯔꯤꯌꯦꯜ ꯅꯝꯕꯔꯁꯦ ꯑꯗꯨꯝ ꯈꯪꯕꯤꯈ꯭ꯔꯣꯕ꯫ ꯑꯗꯨꯃꯥꯏꯅ ꯃꯇꯝ ꯃꯥꯡꯗꯅꯕ꯫